토이나 이마 샥 로이라보 샥 라미 하이드노 와칼라마 따오나 샥 창가돈다 쌍카이 토이비나 거리기 락리바노 아카스티 와리싱도 강드리 숑나 학상 암디 하이보드다 라이 코이람 톡보기 아동 칼 토이비야 낭 하나가 얌나 많아드레다 나샤시슈 속신 오이 낭 뭐 나샤도 얌나 누가있더라고 토이비디 하우키바가 야도 닝싱로레가 마기 농시자바 아가쇼 파타능다 토카드라 간자도나 마기다막 와자리 힉나 수갑라이 하이문 파라바 하이랑이 파자바고 따나우라비 토이비기 가자이라 신타락리바 비랑싱도 아가스기 마쿠나 아멈땅 오이나 타이토피리 신타락리바 토이비기 비랑싱마두기 바우kum디 아가스나 가리 하이나 공가다오이 토이비나 가리기노 아이나 낭기다막 아쇼기암나 와리바 시보 토이비기 와하이싱도 따바다 아가스 마사품바 와항트나 픽탈락리 아가스 낭 나복 얌나 파떼 낭 나복 얌나 파떼 마복닝 농시나 토이비에도 깝리 와칼나 학상나 타모이나 농아이락트라바 벨락트라바다 가나기 마이 통나노 까람바 몽원노 담가도리바 아가스나 토이비야 낭아이보 와라우라 토이나 샥샹대기 다가스 샥 로이레 마코이 로이나 싹 이싱 로이셀리 누미당기 뽕슈 마볼 따라가다오리 라시슈 윤보기 와콜다 토이나 닝싱 로드리 마사도 마발당에 학당 항식랑기 하이든 마발다 토리 이비야마 토이 이싱 가직다 갈라우 토이 이싱도 마마다비 이마 아이디 얌나 기자이부 ngasai phone tawrakpado ai khoi sena traba jala khangdeda siri nana haira isingduga aidi yamna pakhatle hoine ai shu khalang libani ne shomdana akasna thoibiya nangna kapasi ai yamna wai ai nangna nokpado yengi akash karigi no khangdi aige thamoya sina nangbu ashok yamna nungsijaruriba aige thawaidagi shu hena nungsijai akasna aidi nangbu nungsiramdoi mandabrane akash nangna aibu kayagi matik nungsibiba aigi damak khanbiba aishu khang akasna pharini ado nasadu kari oina ngamdrino thoibi tuminale karisu khomde ngahaki matungda akash nang mamangda mina hangoi tukatjagadaba kariguma fataba thabak tawkhiba leibra tanjaduda thoiga rasiga susangli thoina se tumnaba tawra se tumningi rasina ibungo nang neimaga makhara tharaga tumlasi nasalani sina phamuksida tumjara senuda hoima matam masum thengse thoibi thoi rasiri nungaina tungkon tan akasti mami to ishin batat tum thabadi yaramdi yum masi sanglakpadagi akash ki mihun kang bahau khrabani adugi sumatakta ngasai thoibi na haiba akash nang mamangda mina hangoi tukatjagadaba karigumba fataba thabak tawkhibaga laibra wahai singaduna manakong asida hanjin yeyari 아묵슈 하우키와 타우독 싱아도 암멈땅 오이는 닝싱라이 윰시기 까시 먹다다 손이 하나 시키바도 샤히 아호무키 마망다니 누밋도 깡레 누밋니 라이카이 부크리 마팔도기 우콩어드다 밤드나 샤오바나 바이 낭가마 오이도 만드레다 까나다바다 마tam마두막 망라가 똥니고 아두기 샤룩 아이나 하이바도 빵톡시 샤렛 콤디 뚜민날 단자두다 아가스나 다사우바가 다 샤렛가니네 파레다 나 코이 마tung 인도나 ngasi디 koiba chatlu 아가스 프라프라 마코야니기 만akta sangsil
다사오바 까리워리노 사오브나 셰세 낭기 다사라세 누피 티닝레이 아두나 누피 티람리바니 까이노네 다사오바 누피디 꼬이나 셋두나 티가다바나 트로 아두가 마팜시다 팜두나 레이르가 까마하네 누피 방도이노 사오브나 양앙 낭나 캉리로이 낭 앙앙이 암나 오이리고 시기 마땅드디 아두나 낭기 따밤 독고 아둠 뚜미네 따 뚜미네 레이 아가스나 호이니 아두 누피보 레이르브로 까나노네 다사오바 사오브나 오아왕 레이카이기 소니야 아 임파드 콜레지 까두나 레이브도 아가스나 마사나보 야르브로 사오브나 야다다나 트로 부크리 마파시다 팜두나 강랭기 꼬이고 파우셋다바 마카이 카나람리샤 샤란나 마시기 양앙시네고 숨고 향한 야게레 야로에게라 마 아이는 너무부터 오이라바수 아이기 누비 오헨도이니 캉레다 아가스나 어디디 가마이나 샤랏 타우나 라이나 푹 하고뜨나 파르글로이 아가스나 다사오바 다사랏 하이엔 꼬나 아무 마사나 야드나 파바니 하이라디 로이나 시나니다 샤랏나 시게라 시로이라 아이디 하이크라바디 로이 사오바나 마니 따우가다바니 바이 누파 하이시리 하이도키바 왕앙나 샷가다바니 아가스나 다사랏 마두 아파바 콩탕 만데다 아파바 콩탕 아마디 오이로이바 아두기 샤룩부디 마땅시다 샤란 마락 팟탔더나 향앙 낭까리 강이하 오이기라 오이로이라 lep라디 lep레 앙앙나 티켓났더나 좀 짜뱅사이 또 따닝데 항앙 마네가 오자가 사라더나 하이파가싱 단자두다 쇼니아슈 누파마기 가리 마닝다 동두나 녹두나 와리 사르가 샷키바도 마코이 어마 우호버리 마다우두다 샤란 코이다 우팁바마 카이 사오바 슈무슈 헨젤레 샤란나 바이 낭 쇼니아 가리 누미때 임팔 샷가니 하이바도 바우카레로로 사오바가 샤르까 아니도 마곡 숭신나두나 가리가 와마 다나라 아가쇼 마낙데딜레이 하이보 마코이 아니나 하이나리바도 가리 하이리바노디 캉데 누밋 홈니 쇼바기 아욕탄 sak toklaga sonia do bek ama yanduna lambi masiduda gari lakpa leptuna ngai nakaldana marum oina sharatna angang ama oibagine laipam thokpa tuminna dum lai ai khoina haibadu dum il shawban sini masana yadaba nupi koiba hainari basi khangidana khangdragasu yengmada kal adum khanglakadaba akasna ta shawba 너코이네 도도이시 까이노 쇼캉디 파도요 시보 샤라나 도미네 레윤해 마시디 항레다가니 샤라 짜오바 아카슈 가리 마능다 팜두나 쇼니아 가리 동방아이 마이학 레이라가 버스 아마 락두노 쇼니아도 버스다 캄루도 까캅 마코이 어훔슈 땀나 타오두나 버스 도기 마tung 인나리 임팔 요시라리 쇼니아슈 마기 꿈팜 마파데 가리에도 캄라가 꿈타우 버스 두디 마카타나 아도마 타우두나 샷카 마코이 어홈슈 nga 사이드기 버스기 마tung 이나락파나 쇼니아나 꿈하우도 로이나 오이 쇼니아슈 람비도 란톡라드나 마콩나 레이락 아마다 쌍바 하우그리 샤라나 가다이 쌍키 하이브도 우하우로이니 가라카나 타우실로니 아빵기 앙앙시리 아가스 마사도 빠갓보이 가리오이 나리 카라 깐칸나 타우 쇼니아슈 레이락 아마다 아무 카식 하이진도나 아훔슈바 게트 마바 아마다 캉리리 게트 두다기 가라마슈 타우도레 아가슈 가리도 마시 요이나 캉캄 카마가 하이랍디 낙나리 쇼니아 락바 우바두다 이보 서우바 카르데기 쿰타락라가 하이베마 낭 여락바시 타니암나 사리 아이코이 타박 아마 샷타바 야다바나 나복 나돔 짱앙 아이코이 뿐나 샬리 가직 탱락바 야이 시 용기 소세 낭나 TV 영능라바수 항두나 도막 레이라무고 쇼니아나 호이 까까 동다 감리바 가리야두다 문나디 예무디 쇼니아나 까까기 가리시나 람비시 탑젤라 말레 이보 서우나 호이 아드데 고이쇼아 묵샬루키게고 가리 마능다기
네네, 바이바이. 소니아나, 바이바이 산비. ꯑꯍꯨꯝ ꯃꯈꯣꯏꯅ ꯁꯥꯟꯅꯔꯤꯕ ꯋꯥꯔꯤꯗꯨ ꯇꯥꯍꯧꯔꯤ꯫ ꯁꯣꯅꯤꯌꯥ ꯒꯦꯠ ꯑꯗꯨ ꯉꯥꯁꯤꯜꯂꯝꯂꯒ ꯃꯥꯒꯤ ꯀꯥ ꯇꯝꯅ ꯄꯔꯞ ꯄꯔꯞ ꯆꯪ꯫ ꯑꯍꯨꯝꯗꯨꯁꯨ ꯒꯦꯠ ꯃꯌꯥꯗꯨꯗ ꯒꯥꯔꯤꯗꯨ ꯇꯞꯅ ꯂꯩꯁꯤꯟꯗꯨꯅ ꯈꯥ꯫ ꯁꯣꯅꯤꯌꯥꯁꯨ ꯀꯥ ꯃꯅꯨꯡꯗ ꯃꯃꯥꯏꯗꯨ ꯐꯃꯨꯡꯗ ꯑꯣꯟꯁꯤꯟꯗꯨꯅ ꯃꯐꯤ ꯍꯣꯡꯗꯣꯛꯅꯕ ꯀꯟꯅ ꯍꯣꯠꯅꯔꯤꯉꯩ ꯇꯥꯂꯛꯁꯤꯗ ꯇꯨꯡ ꯑꯗꯣꯝꯗꯒꯤ ꯈꯪꯀꯣꯟ ꯀꯣꯟꯁꯤꯜꯂꯛꯇꯨꯅ ꯊꯥꯡ ꯁꯣꯔꯤ ꯑꯃꯅ ꯃꯉꯛ ꯁꯝꯅ ꯒꯤꯠ ꯅꯝꯂꯛ꯫ ꯁꯔꯠꯅ ꯀꯔꯤꯒꯨꯝꯕ ꯍꯦꯛ ꯂꯥꯎꯔꯕ ꯈꯨꯗꯛꯁꯤꯗ ꯅꯊ꯭ꯋꯥꯏ ꯃꯥꯡꯅꯤ ꯈꯪꯕ꯫ ꯑꯗꯨꯒ ꯑꯃꯅ ꯅꯪ ꯑꯩꯅ ꯀꯔꯤꯒꯨꯝꯕ ꯑꯩꯅ ꯍꯥꯏꯒꯗꯧꯔꯤꯕ ꯋꯥꯁꯤ ꯌꯥꯔꯕ ꯅꯊ꯭ꯋꯥꯏꯗꯨ ꯀꯟꯕꯤ꯫ ꯑꯗꯨ ꯅꯠꯇ꯭ꯔꯕꯗꯤ ꯁꯥꯎꯕꯒ ꯑꯀꯥꯁꯀꯁꯨ ꯀꯥꯗꯨꯗ ꯆꯪꯁꯤꯜꯂꯛ꯫ ꯁꯔꯠꯅ ꯅꯪꯅ ꯑꯩꯕꯨ ꯃꯃꯥꯡꯗ ꯍꯟꯖꯤꯟ ꯏꯀꯥꯏꯕ ꯀꯌꯥꯔꯛ ꯄꯤꯈꯤꯕꯒꯤ ꯂꯝ ꯑꯩꯅ ꯁꯣꯏꯗꯨꯅ ꯁꯤꯡꯒꯅꯤ꯫ ꯁꯣꯅꯤꯌꯥ ꯄꯥꯈꯠꯄꯅ ꯂꯣꯏꯔꯤ ꯃꯁꯥꯗꯨ ꯊꯛ ꯊꯛꯅꯤ꯫ ꯃꯤꯑꯣꯏꯁꯤꯡ ꯑꯗꯨ ꯃꯇꯨꯡꯗ ꯂꯩꯕꯅ ꯃꯔꯝ ꯑꯣꯏꯔꯒ ꯀꯅꯥꯅꯣ ꯍꯥꯏꯕ ꯈꯪꯕꯗꯤ ꯉꯝꯗ꯭ꯔꯦ꯫ ꯑꯗꯨꯕꯨ ꯍꯥꯏꯗꯣꯔꯛꯂꯤꯕ ꯋꯥꯍꯩ ꯑꯃꯒꯤ ꯈꯣꯟꯖꯦꯜꯗꯨꯗꯤ ꯃꯥꯁꯨ ꯍꯥꯏꯔꯞꯇꯤ ꯁꯤꯡꯉꯤ꯫ ꯃꯇꯝꯁꯤꯗ ꯁꯔꯠ ꯁꯣꯅꯤꯌꯥꯒꯤ ꯃꯃꯥꯡꯗ ꯇꯞꯅ ꯂꯩꯁꯤꯜꯂꯛ꯫ ꯊꯥꯡꯗꯨꯗꯤ ꯃꯁꯤ ꯂꯦꯡꯗꯅ ꯃꯉꯛ ꯁꯝꯗꯨꯗ ꯑꯗꯨꯝ ꯅꯝꯗꯨꯅ ꯂꯩ꯫ ꯁꯣꯅꯤꯌꯥ ꯃꯁꯥꯅ ꯆꯤꯡꯅꯔꯝꯕ ꯈꯨꯗꯤꯡ ꯆꯨꯝꯂꯤ ꯃꯇꯤꯟ ꯀꯨꯠ ꯌꯣꯠꯊꯗꯨꯅ ꯍꯥꯏꯖꯩ꯫ ꯇꯥ ꯁꯔꯠ, ꯅꯈꯣꯏꯅ ꯈꯜꯂꯤꯕꯁꯤ ꯀꯔꯤꯅꯣ? ꯑꯩ ꯅꯪꯕꯨ ꯅꯨꯡꯁꯤꯕ ꯁꯨꯡꯉꯝ ꯉꯝꯂꯣꯏ꯫ ꯑꯩꯕꯨ ꯅꯆꯜꯃꯛꯅꯤ ꯈꯟꯕꯤꯌꯨ꯫ ꯑꯩꯒꯤꯁꯨ ꯅꯨꯡꯁꯤꯖꯕ ꯅꯨꯄꯥ ꯂꯩꯖꯩ꯫ ꯁꯔꯠꯅ ꯅꯆꯟ? ꯅꯪꯁꯤ ꯑꯩꯒꯤ ꯏꯆꯟ? ꯁꯔꯠꯅ ꯌꯥꯝꯅ ꯀꯟꯅ ꯀꯔꯦꯝꯅꯅ ꯅꯣꯛ꯫ ꯑꯩꯒꯤꯗꯤ ꯏꯆꯟꯁꯨ ꯂꯩꯇꯅ꯫ ꯑꯗꯣ ꯐꯔꯦꯅꯦ, ꯑꯩꯁꯨ ꯅꯪꯁꯤ ꯏꯆꯟꯅꯤ ꯍꯥꯏꯗꯨꯅ ꯈꯜꯂꯒꯦ꯫ ꯑꯗꯨ ꯑꯣꯏꯔꯕꯗꯤ ꯅꯪꯁꯨ ꯅꯕꯨꯡ ꯁꯥꯕ ꯑꯩꯅ ꯍꯥꯏꯕ ꯋꯥꯗ ꯏꯟꯕ ꯇꯥꯕ꯫ ꯃꯃꯥꯏꯗꯨ ꯆꯥꯎꯕꯗ ꯑꯃꯨꯛ ꯂꯩꯁꯤꯟꯗꯨꯅ ꯀꯔꯤ ꯍꯥꯏꯒꯦ ꯚꯥꯏ? ꯆꯨꯝꯗ꯭ꯔꯕ꯭ꯔꯣ ꯑꯩꯅ ꯍꯥꯏꯔꯤꯕꯁꯤꯕꯨ? ꯁꯣꯅꯤꯌꯥꯅ ꯇꯥ ꯁꯔꯠ, ꯑꯗꯨꯝꯅ ꯈꯟꯕꯤꯒꯅꯨ꯫ ꯑꯩꯕꯨ ꯑꯃꯨꯛꯇꯗꯤ ꯅꯨꯡꯁꯤꯕꯤꯌꯨ꯫ ꯁꯔꯠꯅ ꯅꯪꯕꯨ ꯅꯨꯡꯁꯤꯕꯒꯤꯅꯤꯅꯤ ꯃꯐꯝ ꯑꯁꯤ ꯇꯥꯅ ꯂꯥꯛꯂꯤꯕꯁꯤ꯫ ꯁꯤ ꯅꯪꯅ ꯀꯔꯤꯒꯤ ꯈꯪꯗꯕꯅꯣ? ꯁꯣꯅꯤꯌꯥꯅ ꯅꯈꯣꯏ ꯃꯤꯅꯨꯡꯁꯤ ꯂꯩꯕ ꯃꯤ ꯑꯃꯠꯇ ꯅꯠꯇꯦ ꯍꯥꯏꯕ ꯑꯩꯁꯨ ꯈꯪ꯫ ꯅꯁꯛꯁꯤꯡꯗꯨ ꯇꯨꯀꯠꯆꯩ, ꯊꯨꯏ꯫ ꯁꯔꯠꯀꯤ ꯃꯃꯥꯏꯗ ꯁꯣꯅꯤꯌꯥꯅ ꯃꯇꯤꯟꯁꯤ ꯆꯠ꯫ ꯁꯔꯠ ꯃꯈꯨꯠ ꯅꯥꯝꯃꯅ ꯃꯇꯤꯜꯗꯨ ꯇꯩꯊꯣꯛꯇꯨꯅ ꯍꯦ ꯀꯔꯤꯁꯨ ꯂꯩꯇꯕꯤ ꯅꯨꯄꯤ, ꯅꯪꯒꯨꯝꯕꯅ ꯑꯩꯉꯣꯟꯗ꯫ ꯁꯔꯠ ꯃꯈꯨꯠ ꯅꯥꯝꯃꯗꯨꯅ ꯁꯣꯅꯤꯌꯥꯒꯤ ꯂꯨꯈꯝ ꯃꯁꯝ ꯑꯗꯨꯗ ꯇꯥꯞ ꯄꯥꯏꯗꯨꯅ ꯁꯠ ꯆꯤꯡ꯫ ꯁꯣꯅꯤꯌꯥꯁꯨ ꯃꯁꯝ ꯆꯤꯡꯂꯛꯄꯗꯨꯗ ꯃꯃꯥꯏꯗ ꯅꯣꯡꯊꯛꯇ ꯑꯣꯟꯈꯠ꯫ ꯁꯔꯠꯅ ꯁꯣꯅꯤꯌꯥꯒꯤ ꯃꯃꯥꯏ ꯃꯈꯖꯥꯏ ꯃꯌꯥꯗ ꯃꯁꯤꯜꯗꯨ ꯅꯛꯁꯤꯟꯗꯨꯅ ꯃꯅꯥꯀꯣꯡ ꯃꯄꯥꯗꯨꯗ ꯍꯧꯖꯤꯛ ꯑꯩꯈꯣꯏꯅ ꯇꯧꯅꯤꯡꯕ ꯇꯧꯕꯗ ꯅꯪꯅ ꯅꯨꯡꯁꯤꯖꯕ ꯃꯍꯥꯛ ꯑꯗꯨꯅ ꯀꯟꯕꯤꯕ ꯉꯝꯕ꯭ꯔꯥ ꯌꯦꯡꯕ ꯇꯥꯕꯅꯤ꯫ ꯑꯁꯣꯝꯗꯅ ꯒꯥꯔꯤ ꯊꯧꯅ ꯏꯕꯣꯆꯧꯕꯅ ꯑꯩꯒꯤ ꯐꯣꯟꯗꯨꯕꯨ ꯑꯩꯗꯤ ꯇꯤꯚꯤ ꯃꯃꯥꯡꯗꯨꯗ ꯑꯗꯨꯝ ꯊꯝꯂꯝꯂꯦꯗꯅ ꯃꯆꯤꯜꯗ ꯇꯞꯅ ꯁꯣꯟꯖꯕ꯫ ꯁꯥꯟꯇꯤꯅ ꯀꯔꯤ ꯍꯥꯏꯕꯅꯣ ꯇꯥꯃꯣ? ꯑꯩꯕꯨ ꯐꯠ ꯍꯟꯖꯤꯜꯂꯒ ꯂꯧꯔꯨꯕꯅ ꯐꯔꯣꯏꯗ꯭ꯔꯅꯤ? ꯏꯕꯣꯆꯧꯕ ꯃꯄꯨꯛꯅꯤꯡꯗ ꯐꯣꯟꯗꯨ ꯃꯌꯨꯝꯗ ꯍꯟꯖꯤꯟꯗꯨꯅ ꯂꯧꯔꯨꯔꯒꯦ ꯍꯥꯏꯗꯨꯅ ꯈꯟꯖꯩ꯫ ꯃꯃꯥꯏꯗꯨ ꯑꯣꯏ ꯌꯦꯠꯀꯤ ꯁꯥꯏꯠ ꯃꯤꯡꯁꯦꯜꯗꯨꯗ ꯐꯠ ꯌꯦꯡꯉꯤ꯫ ꯁꯥꯟꯇꯤꯅ ꯀꯩꯅꯣ ꯇꯥꯃꯣ, ꯀꯔꯤ ꯇꯧꯔꯕꯒꯦ? ꯏꯕꯣꯆꯧꯕꯅ ꯑꯩꯒꯤ ꯐꯣꯟꯗꯣ ꯌꯨꯝꯗ ꯀꯥꯎꯔꯝꯂꯦꯗꯅ꯫ ꯑꯁꯣꯝꯗꯅ ꯁꯣꯅꯤꯌꯥꯅ ꯅꯈꯣꯏ ꯑꯗꯨꯝꯅ ꯇꯧꯒꯅꯨ, ꯑꯩꯕꯨ ꯊꯥꯗꯣꯛꯄꯤꯌꯨ꯫ ꯁꯔꯠꯅ ꯀꯔꯤ ꯊꯥꯗꯣꯛꯄ? ꯁꯣꯅꯤꯌꯥꯅ ꯅꯈꯣꯏꯅ ꯄꯥꯝꯂꯤꯕꯁꯤ ꯀꯔꯤ? ꯅꯪꯕꯨ ꯑꯩꯒꯤ ꯑꯣꯏꯕ꯫ ꯁꯣꯝꯗꯅ ꯁꯥꯟꯇꯤꯅ ꯁꯣꯅꯤꯌꯥꯁꯨ ꯂꯥꯛꯍꯧꯔꯕꯗꯨꯅꯤ꯫ ꯏꯕꯣꯆꯧ ꯃꯁꯥꯗꯨ ꯐꯨꯝꯕꯪꯅꯩ꯫ ꯐꯣꯟꯗꯣ ꯍꯜꯂꯒ ꯂꯧꯔꯨꯈꯤꯁꯤꯔꯥ ꯅꯠꯇ꯭ꯔꯒꯅ ꯆꯠꯂꯁꯤꯔꯥ ꯍꯥꯏꯗꯨꯅ ꯊꯧꯔꯝꯂꯤꯕ ꯒꯥꯔꯤꯗꯨ ꯈꯖꯤꯛ ꯇꯞꯊꯔꯛꯇꯨꯅ ꯃꯃꯥꯏ ꯂꯩꯒꯗꯕꯒꯤ ꯃꯑꯣꯡ ꯌꯦꯡꯕ꯫ ꯁꯥꯟꯇꯤꯅ ꯇꯥꯃꯣ, ꯍꯥꯏꯁꯨ ꯍꯥꯏꯕꯅꯤ, ꯃꯇꯝꯁꯦ ꯐꯅꯗꯤ ꯊꯦꯡꯂꯕꯅꯤ꯫ ꯍꯣꯔꯦꯟ ꯑꯁꯣꯝꯗ ꯑꯃꯨꯛ ꯐꯔꯛ ꯇꯥꯅꯗꯅꯀꯣ꯫ ꯑꯣꯏꯒꯗꯕ ꯅꯠꯇꯦꯗ꯫ ꯏꯕꯣꯆꯧꯕ ꯈꯣꯡꯂꯩ ꯊꯨꯅ ꯒꯥꯔꯤꯗꯨ ꯃꯃꯥꯏ ꯐꯠ ꯂꯩꯊꯣꯛꯇꯨꯅ ꯃꯌꯨꯝꯂꯣꯝꯗ ꯊꯧꯕ ꯍꯧꯔꯛꯏ꯫ ꯃꯅꯤꯡꯗꯒꯤ ꯃꯃꯥꯅ ꯍꯥꯏꯔꯛꯏ, ꯏꯕꯣꯆꯧꯕ, ꯊꯕꯛ ꯆꯠꯅꯤ ꯍꯥꯏꯗꯨꯅ ꯊꯣꯔꯛꯂꯒ ꯑꯃꯨꯛ ꯍꯟꯖꯤꯟꯕꯁꯦ ꯐꯠꯇꯦ ꯇꯧꯍꯩꯗꯦꯅꯦꯍꯦ꯫ ꯑꯗꯨꯝ ꯌꯥꯅ ꯁꯤꯜꯂꯣꯗ꯫ ꯏꯕꯣꯆꯧꯕꯁꯨ ꯋꯥꯈꯜ ꯈꯟꯅ ꯍꯣꯏꯗ, ꯂꯩꯒꯦꯒ ꯂꯩꯖꯍꯧꯔꯁꯅꯨꯗ
하이든 가리에도 아무 마마이 레이톡나 마코이 사팜 폭바 마카다나 타우르 잣게 소니아나 마도 오이톡다바니 마복 심하게 났다나 마복 코딩다 아이고 난기 오이제바 방간이디 칼루라나 샤рат나 소니아부 마샴파이도나 락드나 싱 라이마이다 마국나 용신나다 마국나 예이바드다 와칼 카라 만 샤рат나 상신드나 마마이를 쿡박나 한진한진 타질 소니아 와칼 뚱망망 마미 또이 샌드나 라이마이다 롱나 다도나 샤워나 마쿠도 빠이 샤rat나 마콩어도 빠이 파몽도 당갔더나 마콧 아니도 강폰가 빠나나 본체 아가스티 마두 우바다 마샤도 바깥바라 탁탁 밀리 샤워나 헤어방기 안강 시대 라우니 아가스 마콩도 탑나 당누나 상실 미굽시다 소니아시우 와칼 카라카라 라고 마샤도 리앵바 콧바디 ngam들 마마이 마미또 후망나 뿡쩌쩌 마밋 아니도 세세는 위신두나 와는 세냐칸 타샤오 나 코이를 떠오리바 시카리노 샤라나 에야 방기 안강 낭기 우항 항부도 낭기쇼 다른 여러까니니 아가스 마tung 한누나 팍랑다 ngadu나 레베 소니아도 망악다막 팟팟 하이두나 마밋다기 마피 신타바디 lep디 가야도 와지아라바 누피 오이비기 이카이 쿰나바쇼 망한비 소니아 마실다 답나 나코이 미야마드나 나코이 샤가악다니 샤 하이든 마복는 삐나 갑자이 샤рат나 사 오이라바디 낭 하우직 사안 핫바다바니 낭미 잉라바디 아이 코이 아파바시 오이로 아시아 하이든 보게다기 로마알도 샤토리 소니아나 마두다디 taubigano ay kurumnuna haijari ay bukan biyo ay bukan bigano ay bukan biyo ay bukan bigano 샤랏 kasawaga 소니아도 이행누누 당나범이 곱다 샤랏나 소니아기 마카우리에두다 로마알두나 큰나 락신누나 탄 사우브나쇼 프링프링 까우리바 소니아기 마코롱로 파진누나 탄 ngayhak kauramlaga tuminna laikri holambaning sasorado lepri Sonia-gi mapimaro sa sinbidana siyarda yaliba suniya na mga kadulaksin makoy ani sangdana inboy tangboy kadugi pairela mada yanchil makoy na tauriba mayamado makoy ahum nattana atay kanana su kangbangamday yumdo su ikoy na siyat na wal kajinban madugi siya matakda matam madu sumamsilaglaban adudagi makoy ahum siya tuna kadudagi toraptana giyeta kamliba gariyado start tawduna tawbahaw akas wa matangangdi masyado pakatpana gariga tawpang kangdi ngasaygi tawdokto mamita sangsang na dumakudunalay kanagi na mataroy kanagi na sanabi kanagine imatumdagi kadayda soy kigadage haydana wana senajaduna saunaba yoksharakpi pijigi mani oiribani so니아도 nga siri pomna magtadoklamdana amuk hanna uba fanglaroidaba mafammaduda chatkay matam shuasum masum hoksin kibana ibo sawa koishu mayumdal makoy na mayumda sanglapa matamdadin 소니아기 까가도 마이 이맘맘도나 라이바도이 샨티 코이디 마코이기 이몽다 TV 까리까리 예행도나 라이리보이닝도나 소니아기 까다 하나 까우람다비다 마코이기 용망고라도 땀나 파라파랍 상실 마땀도다디 마코이기 용두기 소도 항드나도 막라이라 이보고 쪼우나 그리노네 소니아도 보통 그라바잘라네 샨티나 풍수야암라 탱바디 나트리 타오리바시 이보 사오브나 샨티 이마가나 고야니 아목다 앵비루소 통도 마팔드기 예행바다디 tapakna ngagsilambana manungdagi lonsinbasumal 샨티나 kainuni masigi ang angsibo tumkramali taurisi bema 소니아 샨티나 한진 kauribado 소니아디 숭쿵 곰락트리
ꯈꯣꯝꯂꯛꯃꯟꯗ꯭ꯔꯕꯗꯨꯗ ꯊꯣꯡꯗꯣ ꯁꯥꯟꯇꯤꯅ ꯀꯛ ꯏꯟꯗꯨꯅ ꯌꯦꯡꯂꯨꯕꯗꯗꯤ ꯃꯊꯟꯇ ꯇꯞꯅ ꯍꯥꯡꯗꯣꯛꯆꯔꯛꯂꯦ. ꯊꯣꯡꯖꯤꯜ ꯃꯌꯥꯒꯤ ꯁ꯭ꯋꯤꯠꯆ ꯑꯗꯨ ꯇꯦꯛ ꯊꯥꯔꯨꯕꯗꯗꯤ ꯃꯩꯉꯥꯜꯗꯨꯗ ꯁꯣꯅꯤꯌꯥꯅ ꯑꯣꯏꯔꯝꯂꯤꯕ ꯐꯤꯕꯝ ꯑꯗꯨ ꯎꯔꯨꯕꯗ ꯁꯥꯟꯇꯤ "ꯇꯥꯃꯣ!" ꯍꯥꯏꯗꯨꯅ ꯀꯟꯅ ꯂꯥꯎꯔꯛꯏ. ꯃꯃꯥ ꯍꯅꯨꯕꯤꯗꯨꯁꯨ ꯃꯃꯤꯠ ꯀꯨꯞꯇꯕ ꯃꯈꯩ ꯌꯦꯡꯂꯝꯂꯒ ꯈꯨꯗꯛꯇ ꯂꯩꯃꯥꯏꯗ ꯍꯥꯏꯊꯈ꯭ꯔꯦ. ꯃꯃꯥꯒꯤ ꯃꯇꯧꯗꯨꯗ ꯁꯥꯟꯇꯤꯁꯨ ꯃꯁꯥ ꯅꯣꯝ ꯅꯣꯝꯗꯨꯅ ꯃꯃꯥꯕꯨ ꯀꯧꯖꯩ. ꯃꯃꯥꯗꯨꯁꯨ ꯁꯨꯡꯈꯨꯝ ꯈꯨꯝꯂꯛꯇ꯭ꯔꯦ. ꯑꯗꯨꯗꯒꯤ ꯁꯥꯟꯇꯤ ꯄꯥꯈꯠꯄꯅ ꯍꯟꯖꯤꯟ ꯍꯟꯖꯤꯟ ꯃꯥꯒꯤ ꯃꯄꯨꯔꯣꯏꯕ ꯏꯕꯣꯆꯧꯕꯨ ꯀꯟꯅ ꯀꯟꯅ ꯀꯧꯔꯦ. ꯏꯕꯣꯆꯧꯕꯁꯨ ꯃꯥꯒꯤ ꯅꯨꯄꯤꯅ ꯀꯧꯔꯛꯂꯤꯕꯗꯨ ꯇꯥꯔꯗꯨꯅ ꯈꯣꯡꯂꯩ ꯊꯨꯅ ꯃꯈꯣꯏꯒꯤ ꯃꯅꯥꯛ ꯑꯗꯣꯝꯗ ꯆꯪꯁꯤꯜꯂꯛꯏ. ꯏꯕꯣꯆꯧꯕꯅ ꯃꯐꯝ ꯑꯗꯨ ꯌꯧꯕꯗꯗꯤ ꯑꯣꯏꯔꯝꯂꯤꯕ ꯐꯤꯕꯝ ꯑꯗꯨ ꯎꯕꯗ ꯃꯁꯥꯗꯨ ꯋꯥꯈꯜ ꯃꯥꯡꯏ, ꯇꯧꯐꯝ ꯈꯪꯗꯦ. ꯑꯍꯜ ꯑꯣꯏꯔꯤꯕꯤ ꯃꯃꯥꯗꯨꯁꯨ ꯃꯤꯀꯨꯞꯇꯨꯗ ꯃꯐꯝ ꯑꯗꯨꯃꯛꯇꯗ ꯑꯗꯨꯃꯛ ꯑꯔꯣꯏꯕ ꯑꯣꯏꯅ ꯇꯨꯡꯀꯨꯟ ꯇꯥꯟꯈ꯭ꯔꯦ. ꯃꯁꯤꯒꯤ ꯃꯇꯨꯡ ꯇꯥꯔꯛꯄꯗ ꯏꯕꯣꯆꯧꯕ ꯃꯥꯒꯤ ꯂꯣꯏꯅꯕꯤ ꯁꯥꯟꯇꯤ ꯑꯃꯗꯤ ꯄꯤꯛꯂꯤꯕꯤ ꯃꯆꯥꯅꯨꯄꯤꯕꯨꯁꯨ ꯄꯨꯂꯤꯁ ꯁ꯭ꯇꯦꯁꯟꯗ ꯇꯣꯏꯅ ꯄꯨꯂꯤꯁꯅ ꯀꯧꯗꯨꯅ ꯋꯥꯍꯪ ꯄꯥꯎꯍꯪ ꯀꯌꯥ ꯑꯃꯁꯨ ꯆꯠꯊꯩ. ꯑꯗꯨꯕꯨ ꯃꯈꯣꯏꯒꯤ ꯃꯔꯥꯜ ꯂꯩꯇꯦ ꯍꯥꯏꯕ ꯈꯪꯕꯗꯒꯤ ꯃꯈꯣꯏꯕꯨ ꯃꯈꯥ ꯇꯥꯅ ꯋꯥꯍꯪ ꯄꯥꯎꯍꯪ ꯇꯧꯈꯤꯗ꯭ꯔꯦ. ꯑꯗꯨꯕꯨ ꯃꯗꯨꯒꯤ ꯃꯇꯨꯡꯗ ꯀꯦꯁ ꯑꯗꯨꯒꯤ ꯃꯔꯤ ꯃꯈꯣꯡꯗꯤ ꯄꯨꯂꯤꯁꯅ ꯊꯤꯒꯠꯄꯗꯤ ꯂꯦꯞꯄ ꯅꯠꯇ꯭ꯔꯦ. ꯏꯕꯣꯆꯧꯕꯅ ꯃꯃꯥ ꯑꯃꯗꯤ ꯁꯣꯅꯤꯌꯥꯒꯤ ꯐꯣꯇꯣ ꯑꯃꯃꯝ ꯆꯥꯎꯅ ꯁꯤꯟꯗꯣꯛꯄꯤꯗꯨꯅ ꯃꯪꯒꯣꯜꯗ ꯊꯦꯠꯆꯩ. ꯑꯁꯨꯝ ꯇꯧꯅ ꯌꯨꯝꯗꯨꯁꯨ ꯍꯥꯟꯅꯒ ꯃꯥꯟꯅꯔꯛꯇ꯭ꯔꯦ. ꯅꯣꯡꯃ ꯅꯣꯡꯃꯒꯤ ꯑꯊꯦꯡꯕ ꯑꯍꯤꯡ ꯈꯨꯗꯤꯡꯗ ꯃꯤꯀꯞ ꯃꯤꯔꯥꯎꯈꯨꯜ ꯀꯌꯥꯗꯨꯅ ꯄꯨꯡꯅꯤꯟ ꯅꯤꯟꯕꯇ ꯅꯠꯇꯅ ꯃꯊꯤ ꯐꯣꯡꯕꯁꯨ ꯑꯁꯨꯝ ꯍꯦꯟꯖꯤꯜꯂꯛꯇꯨꯅ ꯃꯈꯣꯏꯒꯤ ꯃꯌꯨꯝ ꯑꯣꯏꯖꯔꯕꯁꯨ ꯃꯐꯝ ꯑꯗꯨꯗ ꯃꯈꯥ ꯇꯥꯅ ꯂꯩꯊꯕ ꯉꯝꯂꯛꯇ꯭ꯔꯦ. ꯑꯗꯨꯝ ꯑꯣꯏꯅꯃꯛ ꯃꯇꯝ ꯈꯔꯗꯤ ꯃꯈꯣꯏꯁꯨ ꯍꯩꯅꯗ ꯌꯨꯝ ꯑꯗꯨꯗ ꯈꯪꯂꯝꯂꯕ ꯃꯇꯝ ꯈꯔꯒꯤ ꯃꯇꯨꯡꯗꯗꯤ ꯃꯈꯣꯏꯁꯨ ꯑꯇꯣꯞꯄ ꯁꯥꯐꯒꯗꯕ ꯌꯨꯝꯐꯝ ꯑꯃ ꯂꯩꯗꯨꯅ ꯍꯣꯡꯗꯣꯛꯇꯨꯅ ꯂꯩꯈ꯭ꯔꯦ. ꯃꯇꯝ ꯈꯔꯒꯤ ꯇꯨꯡꯗ ꯈꯨꯡꯒꯪꯗꯨꯗ ꯆꯥꯎꯕ ꯑꯃꯗꯤ ꯁꯔꯠ ꯈꯨꯟꯗꯨꯒꯤ ꯈꯨꯟꯖꯤꯟꯗ ꯌꯥꯆꯪꯂꯛꯄꯒꯤ ꯃꯇꯝꯗ ꯃꯃꯥꯏ ꯒꯝ ꯊꯦꯡꯒꯥꯏ. ꯁꯔꯠꯅ ꯆꯥꯎꯕ ꯎꯕꯗ ꯃꯁꯥꯗꯨ ꯍꯥꯏꯔꯞ ꯂꯩꯊꯣꯛꯇꯨꯅ ꯆꯠꯅꯕ ꯍꯣꯠꯅꯔꯛꯏ. ꯆꯥꯎꯕꯁꯨ ꯃꯇꯥꯎꯒꯤ ꯃꯇꯧꯗꯨꯗ ꯏꯅꯛ ꯅꯛꯅ "ꯚꯥꯏ, ꯀꯗꯥꯏꯗ ꯆꯠꯇꯣꯏꯅꯣ ꯌꯥꯆꯪꯂꯛꯄꯁꯤꯗ?" ꯁꯔꯠꯅ "ꯍꯣ, ꯅꯈꯣꯏꯗꯤ ꯈꯪꯂꯣꯏꯌꯦ." ꯆꯥꯎꯕꯅ "ꯀꯔꯤꯕꯣ?" "ꯍꯣ, ꯑꯩꯁꯦ ꯅꯨꯄꯤ ꯊꯤꯔꯗꯧꯕꯅꯤ, ꯏꯃꯥꯅꯁꯨ ꯌꯥꯏ." "ꯀꯩꯅꯣꯅꯦ ꯃꯥꯅ ꯉꯁꯤ ꯉꯥꯡꯂꯤꯕ ꯃꯌꯥꯝꯁꯤꯕꯣ?" "ꯍꯣ, ꯃꯥꯒ ꯎꯅꯔꯨꯒꯦ, ꯃꯥꯒ." "ꯅꯠꯇꯦ, ꯀꯅꯥꯅꯣ ꯃꯥ ꯍꯥꯏꯁꯤꯕꯣ?" "ꯑꯁ, ꯅꯪꯁꯨ ꯍꯪꯈ꯭ꯔ ꯄꯣꯠꯅꯤ, ꯃꯥ ꯍꯥꯏꯗꯤ ꯃꯥ." "ꯑꯗꯣ ꯃꯥ ꯍꯥꯏꯁꯤꯕꯨ ꯀꯅꯥꯅꯣ ꯍꯥꯏꯕꯅꯤ?" "ꯁꯣꯅꯤꯌꯥ ꯅꯠꯇ꯭ꯔꯗꯤ ꯀꯅꯥ ꯑꯣꯏꯗꯣꯏꯅꯣ?" "ꯅꯪꯁꯦ ꯑꯣꯟꯊꯣꯛꯅ ꯋꯥꯈꯜ ꯇꯥꯈꯤꯗ꯭ꯔꯦ." ꯁꯔꯠꯀꯤ ꯋꯥꯍꯩꯗꯨꯗ ꯑꯗꯨ ꯁ꯭ꯋꯥꯏ ꯂꯥꯎ ꯃꯀꯣꯛꯇꯒꯤ ꯃꯈꯣꯡ ꯐꯥꯎꯕ ꯇꯨ ꯁꯨꯡꯈꯤꯕ ꯈꯪꯍꯧꯗꯦ. "ꯑꯩꯗꯤ ꯃꯥꯒ ꯅꯨꯡꯇꯤꯒꯤ ꯎꯅꯩꯅ, ꯅꯪ ꯈꯪꯗ꯭ꯔꯣ?" ꯆꯥꯎ ꯃꯄꯨꯛꯅꯤꯡꯗ ꯈꯜꯂꯤ. ꯃꯥꯒꯤꯁꯦ ꯂꯣꯟ ꯑꯃꯗꯤ ꯂꯩꯔꯤꯁꯦ, ꯑꯗꯨ ꯃꯍꯥꯛꯁꯤ ꯍꯥꯟꯅꯗꯤ ꯏꯃꯥꯟ ꯃꯥꯟꯅꯗꯕ ꯑꯃꯗꯤ ꯇꯧꯔꯤ. ꯐꯔꯦ, ꯑꯩ ꯂꯨꯝꯗꯨꯅ ꯃꯇꯨꯡ ꯏꯟꯅꯔꯒ ꯀꯅꯥꯅꯣ ꯀꯔꯤꯅꯣ ꯍꯥꯏꯕꯗꯨ ꯈꯪꯗꯣꯛꯂꯒꯦ. ꯁꯔꯠꯁꯨ ꯆꯥꯎꯕꯗ ꯅꯣꯛꯁꯤꯟꯗꯨꯅ ꯃꯐꯝꯗꯨꯗꯒꯤ ꯂꯥꯞꯊꯣꯛꯈ꯭ꯔꯦ. ꯆꯥꯎꯕꯅ "ꯀꯔꯤꯅꯣ ꯃꯁꯤ ꯃꯥꯅ ꯇꯧꯔꯤꯕ ꯃꯌꯥꯝꯁꯤꯕꯨ? ꯑꯩ ꯈꯪꯗꯣꯛꯇꯕ ꯌꯥꯗ꯭ꯔꯦ." ꯑꯗꯨꯗꯒꯤ ꯆꯥꯎꯕ ꯃꯁꯤꯗ ꯂꯩꯁꯤꯟꯗꯨꯅ ꯁꯔꯠꯀꯤ ꯃꯇꯨꯡ ꯇꯞꯅ ꯁꯣꯠꯄꯦꯛ ꯂꯥꯎꯍꯟꯗꯅ ꯏꯟꯅꯔꯛꯂꯦ. ꯁꯔꯠꯁꯨ ꯆꯨꯝꯗ꯭ꯔꯤꯡꯅ ꯑꯗꯨꯃꯛ ꯆꯠꯂꯤ. ꯃꯃꯥꯏꯗꯨ ꯃꯇꯨꯡꯗ ꯍꯟꯅ ꯐꯥꯎꯕꯗꯤ ꯌꯦꯡꯂꯛꯇꯦ. ꯈꯔ ꯑꯃꯨꯛ ꯆꯠꯂꯕ ꯃꯇꯨꯡꯗ ꯁꯔꯠ ꯃꯃꯥꯏꯗꯨ ꯍꯨꯠ ꯂꯩꯗꯨꯅ ꯌꯦꯡꯂꯝꯂꯒ ꯃꯃꯥꯏꯗꯨ ꯃꯥꯏꯀꯩ ꯑꯃꯗ ꯑꯣꯟꯁꯤꯟꯗꯨꯅ ꯃꯈꯣꯡ ꯊꯥꯡꯖꯤꯟꯕ ꯍꯧꯔꯛꯏ. ꯆꯥꯎꯕꯅ "ꯀꯩꯅꯣ ꯃꯥꯅ ꯇꯧꯔꯤꯕꯁꯤꯕꯣ? ꯃꯪꯗꯅꯤꯅꯤ ꯃꯥꯅ ꯆꯪꯁꯤꯜꯂꯤꯕꯁꯤ, ꯃꯁꯤ ꯈꯪꯍꯧꯕꯅ ꯐꯔꯅꯤ." ꯑꯗꯨꯗꯒꯤ ꯆꯥꯎꯕꯁꯨ ꯂꯥꯞꯇꯛꯅ ꯁꯔꯠꯀꯤ ꯃꯇꯨꯡ ꯏꯟꯅꯔꯛꯂꯝꯕꯗꯩ ꯄ꯭ꯔꯞ ꯈꯣꯡꯂꯩ ꯊꯨꯖꯤꯟꯕ ꯍꯧꯔꯛꯂꯦ. ꯁꯔꯠꯇꯤ ꯃꯪꯗꯨꯒꯤ ꯃꯁꯤ ꯑꯣꯏꯔꯝꯅ ꯀꯤꯠ ꯐꯝꯊꯗꯨꯅ ꯃꯊꯟꯗ ꯀꯔꯤꯅꯣ ꯃꯆꯤꯜꯗ ꯃꯨꯔꯨꯝ ꯁꯣꯟꯕ ꯍꯧꯔꯛꯏ. ꯈꯨꯗꯤꯡꯃꯛ ꯑꯗꯣ ꯆꯥꯎꯕꯅꯁꯨ ꯎꯔꯤ. ꯑꯃꯨꯛꯁꯨ ꯐꯥꯛ ꯃꯊꯟꯗ ꯂꯨꯏ. ꯆꯥꯎꯕꯅ
ꯃꯁꯤꯗꯤ ꯀꯔꯤ ꯇꯧꯔꯛꯄꯅꯣ ꯍꯥꯏꯕꯗꯨ ꯑꯩ ꯇꯨꯃꯤꯟꯅ ꯌꯦꯡꯗꯨꯅ ꯈꯪꯗꯣꯛꯂꯒꯦ ꯁꯔꯠꯁꯨ ꯉꯥꯏꯍꯥꯛ ꯃꯊꯟꯇ ꯑꯉꯥꯎꯕ ꯑꯃꯒꯨꯝ ꯂꯩꯀꯥꯏꯗꯨꯒꯤ ꯃꯪꯐꯝꯗꯨꯗ ꯂꯩꯔꯝꯂꯒ ꯐꯨꯛ ꯍꯧꯒꯠꯇꯨꯅ ꯃꯃꯥꯏꯗꯨ ꯂꯩꯊꯣꯛꯏ ꯃꯇꯝꯁꯤꯗ ꯆꯥꯎꯕꯁꯨ ꯈꯣꯡꯂꯩ ꯊꯨꯅ ꯃꯔꯨꯝ ꯑꯃꯗ ꯂꯩꯁꯤꯟꯗꯨꯅ ꯂꯣꯠꯂꯤ ꯑꯗꯨꯗꯒꯤ ꯑꯃꯨꯛ ꯁꯔꯠ ꯃꯐꯝꯗꯨꯗꯒꯤ ꯊꯣꯔꯛꯇꯨꯅ ꯃꯌꯨꯝ ꯃꯗꯣꯝꯗ ꯇꯨꯃꯤꯟꯅ ꯄꯔꯞ ꯄꯔꯞ ꯆꯠꯈ꯭ꯔꯦ ꯁꯔꯠꯇꯤ ꯁꯣꯅꯤꯌꯥꯒꯤ ꯊꯋꯥꯏꯅ ꯑꯣꯏꯔꯤꯕ꯭ꯔꯥ ꯀꯅꯥꯅꯕꯨ ꯑꯣꯏꯔꯤꯕꯅꯤ ꯅꯨꯃꯤꯠ ꯈꯔꯅꯤꯗꯤ ꯁꯨꯖꯤꯜꯂꯛꯂꯕꯅꯤ ꯃꯥꯅ ꯅꯨꯡꯇꯤꯒꯤ ꯑꯁꯨꯝꯅ ꯃꯪ ꯑꯗꯨꯗ ꯃꯊꯟꯗ ꯇꯨꯃꯤꯟ ꯆꯠꯇꯨꯅ ꯆꯤꯕꯣꯟ ꯇꯧꯔꯛꯂꯤꯕꯁꯤ ꯂꯩꯀꯥꯏꯗꯨꯒꯤ ꯃꯤ ꯀꯅꯥꯃꯠꯇꯅꯗꯤ ꯈꯪꯂꯛꯄ ꯂꯩꯇ꯭ꯔꯦ ꯁꯨꯞꯅꯇꯪꯒꯤ ꯆꯥꯎꯕꯅ ꯉꯁꯤ ꯊꯦꯡꯅꯔꯤꯕꯁꯤ ꯅꯠꯇꯅ ꯁꯔꯠꯅ ꯆꯠꯈ꯭ꯔꯕ ꯃꯇꯨꯡꯗ ꯆꯥꯎꯕꯁꯨ ꯃꯐꯝꯗꯨꯗꯒꯤ ꯈꯣꯡꯂꯩ ꯊꯨꯅ ꯃꯌꯨꯝ ꯃꯥꯏꯀꯩ ꯇꯝꯅ ꯄꯔꯞ ꯂꯥꯛꯂꯤ ꯃꯁꯥꯗꯣ ꯋꯥꯈꯜ ꯈꯟꯅ ꯂꯥꯛꯄꯅ ꯃꯌꯨꯝ ꯌꯧꯈ꯭ꯔꯦ ꯅꯨꯃꯤꯗꯥꯡꯒꯤ ꯃꯇꯝꯗ ꯐꯃꯨꯡꯗꯨꯗ ꯂꯣꯡꯅ ꯍꯤꯞꯇꯨꯅ ꯋꯥꯈꯜ ꯃꯌꯥꯝ ꯑꯃ ꯈꯜꯂꯤ ꯀꯔꯤꯅꯣ ꯃꯁꯤ ꯃꯥꯅ ꯇꯧꯈ꯭ꯔꯤꯕ ꯃꯌꯥꯝ ꯑꯗꯨꯕꯨ ꯁꯣꯅꯤꯌꯥꯒ ꯅꯨꯡꯇꯤꯒꯤ ꯎꯅꯕ ꯁꯣꯅꯤꯌꯥ ꯀꯅꯥꯒꯤ ꯁꯣꯅꯤꯌꯥ ꯁꯣꯅꯤꯌꯥꯗꯤ ꯑꯩꯈꯣꯏꯅ ꯂꯣꯏꯁꯤꯟꯈ꯭ꯔꯕꯅꯤ ꯑꯗꯨꯒ ꯃꯪꯗꯨꯗꯁꯨ ꯃꯊꯟꯇ ꯑꯇꯩ ꯀꯅꯥꯁꯨ ꯂꯩꯇꯦ ꯃꯥꯒꯤꯁꯤ ꯃꯑꯣꯡ ꯑꯃꯗꯤ ꯂꯩꯔꯤꯁꯤ ꯅꯠꯇ꯭ꯔꯒ ꯇꯁꯦꯡꯅ ꯃꯁꯤꯕꯨ ꯋꯥꯈꯜꯒ ꯁꯣꯏꯔꯕ ꯖꯥꯠꯂ ꯃꯥꯅ ꯋꯥꯈꯜ ꯁꯣꯏꯕ ꯍꯥꯏꯕꯗꯣ ꯑꯣꯏꯈꯤꯗꯨꯅ ꯀꯔꯤꯒꯨꯝꯕ ꯇꯧꯈꯤꯕ ꯑꯔꯣꯟ ꯑꯊꯨꯞ ꯀꯌꯥꯗꯣ ꯃꯥꯅ ꯃꯔꯝ ꯑꯣꯏꯔꯒ ꯈꯪꯅꯔꯛꯂꯕꯗꯤ ꯀꯝꯗꯧꯕ ꯆꯥꯎꯕ ꯋꯥꯈꯜꯅ ꯃꯪ ꯃꯁꯥꯗꯨ ꯒ꯭ꯌꯥꯟ ꯇꯥꯖꯗꯦ ꯑꯍꯤꯡꯗꯨ ꯐꯅꯗꯤ ꯊꯦꯡꯖꯤꯜꯂꯛ ꯉꯥꯏꯍꯥꯛꯀꯤ ꯃꯇꯨꯡꯗ ꯅꯤꯡꯉꯥꯏꯗꯨꯅ ꯇꯨꯝꯊꯈ꯭ꯔꯦ ꯆꯥꯎꯕꯁꯨ ꯅꯣꯡꯃꯒꯤ ꯅꯨꯃꯤꯠꯅꯤ ꯅꯨꯃꯤꯠꯇꯨ ꯊꯥꯕꯜꯁꯨ ꯑꯣꯟꯊꯣꯛꯅ ꯐꯈ꯭ꯔꯦ ꯃꯇꯝꯗꯨꯁꯨ ꯊꯦꯡꯖꯤꯜꯂꯛꯂꯤ ꯆꯥꯎꯕ ꯊꯕꯛ ꯑꯃ ꯆꯠꯂꯨꯕꯗꯒꯤ ꯊꯦꯡꯈ꯭ꯔꯦ ꯍꯥꯏꯗꯅ ꯁꯥꯏꯀꯜꯗꯨ ꯍꯣꯕꯦ ꯐꯅ ꯌꯥꯡꯅ ꯊꯧꯗꯨꯅ ꯑꯁꯨꯝ ꯂꯥꯛꯄ ꯈꯨꯜꯗꯨꯒꯤ ꯈꯨꯟꯖꯤꯜ ꯌꯧꯁꯤꯜꯂꯛꯇꯨꯅ ꯁꯨꯛꯂꯞ ꯇꯧꯕ ꯃꯪ ꯃꯄꯥꯗꯨ ꯈꯖꯤꯛ ꯂꯥꯟꯊꯣꯔꯛꯄꯒ ꯚꯥꯏ ꯆꯥꯎꯕ ꯃꯇꯨꯡ ꯑꯗꯣꯝꯗꯒꯤ ꯀꯧꯔꯛꯂꯤꯕꯗꯨ ꯇꯥꯍꯧꯏ ꯃꯤꯀꯨꯞꯁꯤꯗ ꯑꯃꯨꯛꯁꯨ ꯚꯥꯏ ꯍꯧꯖꯤꯛꯀꯤ ꯈꯣꯟꯖꯦꯜꯗꯨꯕꯨ ꯁꯔꯠꯀꯤ ꯈꯣꯟꯖꯦꯜ ꯊꯣꯛꯅ ꯃꯥꯟꯈ꯭ꯔꯦꯗ ꯁꯥꯏꯀꯜ ꯊꯧꯔꯝꯂꯤꯕꯗꯣ ꯈꯥꯝꯗꯨꯅ ꯆꯞ ꯂꯦꯞꯄꯤ ꯃꯇꯨꯡ ꯑꯗꯣꯝꯗ ꯂꯥꯞꯇꯛꯅ ꯃꯤ ꯑꯃ ꯆꯠꯂꯤꯕꯗꯨ ꯎꯏ ꯆꯥꯎꯕꯁꯨ ꯃꯤꯗꯨꯒꯤ ꯃꯇꯨꯡ ꯏꯟꯅꯕ ꯍꯧꯔꯛꯏ ꯁꯣꯡꯂꯞ ꯇꯧꯕ ꯃꯔꯛꯇꯨꯒꯤ ꯅꯦꯝꯂꯞꯅ ꯍꯥꯏꯊꯗꯨꯅ ꯄꯥꯜꯂꯤꯕ ꯎꯅꯥꯁꯤꯡꯗꯣ ꯃꯈꯨꯠꯇꯨꯅ ꯍꯥꯏꯗꯣꯛꯇꯨꯅ ꯆꯪꯁꯤꯜꯂꯤ ꯃꯇꯝꯗꯨꯗꯗꯤ ꯅꯤꯄꯥꯗꯨꯒ ꯆꯥꯎꯕꯒ ꯄꯪꯂꯥꯞꯇꯤ ꯂꯥꯞꯅꯗ꯭ꯔꯤ ꯁꯔꯠ ꯅꯠꯇꯕ꯭ꯔꯅꯦ ꯁꯤꯕꯣ ꯃꯥꯅꯤꯗ ꯃꯥꯅ ꯍꯦꯛ ꯇꯣꯏꯅ ꯂꯤꯠꯀꯟꯕ ꯐꯨꯔꯤꯠ ꯃꯆꯨꯗꯨꯅꯤ ꯁꯤꯗꯤ ꯑꯗꯨꯗꯒꯤ ꯆꯥꯎꯕ ꯁꯔꯠꯄꯨ ꯇꯞꯂꯞꯅ ꯀꯧꯗꯨꯅ ꯅꯤꯄꯥꯗꯨꯒꯤ ꯃꯇꯨꯡꯗ ꯑꯗꯨꯃꯛ ꯅꯛꯅ ꯆꯪꯁꯤꯜꯂꯛꯏ ꯆꯠꯂꯝꯂꯤꯕ ꯅꯤꯄꯥꯗꯨꯁꯨ ꯎꯈꯣꯡ ꯑꯃꯗ ꯆꯠꯂꯝꯕꯗꯒꯤ ꯆꯞ ꯂꯦꯞꯇꯨꯅ ꯂꯩꯈ꯭ꯔꯦ ꯊꯣꯏꯅ ꯆꯤꯡꯅꯕ ꯇꯧꯗꯨꯅ ꯂꯦꯞꯂꯤꯕꯗꯨꯒꯤ ꯃꯅꯥꯛꯇ ꯃꯍꯥꯛꯁꯨ ꯄ꯭ꯔꯞ ꯆꯪꯁꯤꯟꯗꯨꯅ ꯚꯥꯏ ꯅꯤꯄꯥꯗꯨ ꯀꯔꯤꯁꯨ ꯈꯨꯝꯂꯛꯇꯦ ꯑꯗꯨꯗꯒꯤ ꯆꯥꯎꯕꯅ ꯃꯈꯨꯠꯇꯨ ꯇꯤꯡꯊꯣꯛꯇꯨꯅ ꯅꯤꯄꯥꯗꯨꯒꯤ ꯂꯤꯡꯖꯨꯝꯗ ꯁꯣꯛꯇꯨꯅ ꯚꯥꯏ ꯁꯔꯠ ꯈꯨꯗꯛꯇꯨꯗ ꯅꯤꯄꯥꯗꯨ ꯆꯥꯎꯕꯗ ꯃꯃꯥꯏ ꯂꯩꯁꯤꯜꯂꯤ ꯃꯇꯝꯁꯤꯗꯗꯤ ꯅꯤꯄꯥꯗꯨꯒꯤ ꯑꯣꯏꯔꯝꯂꯤꯕ ꯐꯤꯕꯝ ꯑꯗꯨ ꯎꯕꯗ ꯃꯇꯨꯡ ꯑꯗꯣꯝꯗ ꯈꯣꯡꯐꯝ ꯍꯟꯊꯕ ꯉꯝꯗꯦ ꯆꯥꯎꯕ ꯈꯣꯟꯖꯦꯜ ꯊꯣꯛꯅ ꯂꯥꯎꯕꯁꯨ ꯉꯝꯗꯦ ꯃꯤꯀꯨꯞꯁꯤꯗ ꯁꯔꯠꯀꯤ ꯁꯛꯐꯝ ꯑꯣꯏꯕ ꯃꯃꯤꯠ ꯉꯧꯅ ꯄꯥꯡꯂꯝꯂꯤꯕ ꯅꯤꯄꯥꯗꯨꯅ ꯆꯥꯎꯕꯒꯤ ꯃꯈꯧꯔꯤꯗꯨ ꯀꯟꯅ ꯃꯦꯠꯁꯤꯟꯕ ꯍꯧꯔꯛꯏ ꯁꯣꯔ ꯐꯤ ꯍꯣꯟꯗꯨꯅ ꯏꯛ ꯂꯥꯎꯅ ꯃꯈꯨꯠ ꯃꯁꯥꯗꯨ ꯐꯔ ꯍꯥꯏꯗꯨꯅ ꯈꯥꯟ ꯑꯗꯨꯒ ꯂꯩꯃꯥꯏꯗ ꯐꯠ ꯅꯝꯁꯤꯟꯈ꯭ꯔꯦ ꯆꯥꯎꯕ ꯑꯃꯨꯛꯇꯪ ꯀꯟꯅ ꯂꯥꯎꯔꯝꯂꯒ ꯇꯨꯃꯤꯟꯅ ꯂꯩꯈ꯭ꯔꯦ ꯍꯦꯛ ꯇꯨꯃꯤꯟꯅ ꯂꯩꯈꯤꯕꯒ ꯁꯔꯠꯁꯨ ꯃꯥꯒꯤ ꯑꯁꯦꯡꯕ ꯁꯛꯐꯝꯗꯨ ꯑꯣꯜꯂꯛꯇꯨꯅ ꯆꯥꯎꯕꯅ ꯇꯥꯔꯤꯕ ꯃꯐꯝ ꯑꯗꯨꯗ ꯑꯗꯨꯃꯛ ꯍꯥꯏꯊꯈ꯭ꯔꯦ ꯑꯀꯥꯁꯨ ꯊꯧꯗꯣꯛꯁꯤꯡ ꯑꯗꯨ ꯅꯤꯡꯁꯤꯡꯂꯨꯔꯒ ꯅꯤꯡꯉꯝꯗꯕ ꯄꯦꯟꯗꯕ ꯀꯌꯥꯅ ꯃꯁꯥꯗꯣ ꯄꯣꯊꯥꯐꯝ ꯈꯪꯗꯅ ꯃꯃꯤꯠꯇꯒꯤ ꯃꯄꯤ ꯂꯦꯞꯄ ꯂꯩꯇꯅ ꯆꯦꯟꯊꯔꯛꯂꯤ ꯃꯁꯥꯗ ꯇꯨꯝꯁꯤꯟꯕ ꯉꯝꯗ꯭ꯔꯦ ꯐꯣꯟꯁꯨ ꯂꯧꯊꯣꯛꯇꯨꯅ ꯌꯦꯡꯂꯨꯕꯗ ꯑꯍꯤꯡꯒꯤ ꯄꯨꯡ 12:30 ꯇꯥꯔꯝꯃꯤ
Akasha sum wakhal tawna tumba themjinjai adubu tamsinmadi sungya yada ngaihaki matungda kanagumbi amagi khonjel aibu kanbiyo aibu hatbigan haidana hanjin na haiduna hikna kappagi makholama sontangna na taba horak Akash long ni hiblamadagi phu haugalai matam sida karamna no sukhang khangna mamang maktada thoibido mamit ngoro ngona panglaga phamna leiramliba madu ubada masada swai lau masilna khanglau lau khiba khangaude Akash na lau gi makol tabada rashi shu thoi shu haugalakton ibungo kari tawre sor thabet holi hanglibadu khomde Akash ibungo nangbu kaidawragin haibani he masado haipet no Rashina masanum lakputuda ikhang ima hausikta hayo ni shashidi hausik kaidawi haibano Akashna ima hausikta thoibido ha thoibi kaidawba Akashna thoibido aigi mang simaktada phibam dadraba sakam amaga loina phamduna layamlibani ima washi tabada rashi amadi thoibina tumlibatuda munna yengni thoina dakas sidi sida tumliba sidi Akash wa makha tadi tumna aduga thoibida munni rashi ibunga mangha soiba oirin isa sidi si nyak pothaba yabra yeng haidun makhoi yamuk loina tumthanak thoibina kashida hek lakpa numittai Shonyagi tawaina thoibibu amuk phajin amuk thadok tawduna adum senaduna sanaduna leikhram ngaihak tang leiraba tungda thoibi tumlambadagi mamitu satpang thoraktun phuk haugalai aduga Akashta munne yengunlaga saksangda sangkhidun thang shuri mapaiduna thoraktun mitkup ani ahungumba Akashna tumliba mapaduda leplaga Akashta munne yenga Mamaidu kadugi thongadomda amuk onsinkari matam sida thongdasu mathanda hangdoksari adudagi thoibisu mapalda sumtrinna thokri kitang lapthokna dari masi aduda makhong yan thaduna phamlaga mangakto non thaduna masadu nomduna masilda murum sonran thoina yawa lakpada makhutna phamungduda summabada masigi tumphama yang hang thoi mamitu satpang thoraktuna yenglobadadi thoibi leiramdri pakhatna phukhagali ngasai Akash ki mataudu khanjiluraga masadu kiwa sumasum hencheli mapaldasu kanagumbi amana murum sonri makhol tapna dari thongdasu sebak phakna hangduna leiram thoina ima tadi hanjin masado nomnuna kau rashi tapna kari tawre thoinan bo Akash ti numaina tumli thoina chise leiramdre ha nasibo haidu phukhagalakpada thongdu ihang hanguna leirambado rashi su uri ibungo Akash nangbu tarabro Akash tumthakhiba kuiribanina masadu ihai hainaduna mamit pangli haugalai kari tawrabano ima thoibidu tumlamdrene he mapaga thokhiba sala ha thoibibo haiduna phukhagal magi tumphamda sui aduga thongadomda amuk yengbadasu thongdu masi lengduna aduma hangdoktuna leibadu thoina Akash aina makeup thorakpada thongsi adu masumna hangduna leirammi ima ai mapal thoktuna yengi Akash wasi hairamlaga mapala domda thorakli matamdudadi thoidi mamada sesena konsinuna Akash thongjil kan thokpaga haipet mamaidu hut leiduna yengmara nibiyama dari masira phamduna leiribada
ꯃꯁꯤꯕꯨ ꯊꯣꯏꯕꯤ ꯅꯠꯇꯕ꯭ꯔꯅꯤ? ꯃꯥꯅꯤꯗ. ꯃꯥꯗꯤ ꯍꯌꯦꯡꯁꯤꯗ ꯃꯄꯥꯜ ꯑꯁꯤꯗ ꯃꯊꯟꯗ ꯐꯝꯗꯨꯅ ꯀꯩꯗꯧꯔꯤꯕ? ꯈꯨꯗꯛꯁꯤꯗ ꯑꯀꯥꯁ ꯉꯁꯥꯏ ꯋꯥꯏ ꯃꯥꯒꯤ ꯃꯃꯥꯡꯃꯛꯇꯗ ꯂꯩꯔꯝꯈꯤꯕ ꯐꯤꯕꯝ ꯑꯗꯨ ꯃꯑꯣꯡ ꯃꯇꯧ ꯑꯗꯨ ꯅꯤꯡꯁꯤꯡꯉꯤ. ꯊꯥꯡꯂꯤꯕ ꯃꯈꯣꯡ ꯑꯗꯨ ꯑꯃꯨꯛ ꯆꯞ ꯂꯦꯞꯇꯨꯅ ꯃꯅꯤꯡ ꯑꯗꯣꯝꯗ ꯔꯥꯁꯤ ꯊꯣꯏ ꯊꯣꯔꯛꯄ꯭ꯔꯥ ꯍꯥꯏꯗꯨꯅꯤ. ꯃꯤꯀꯨꯞ ꯑꯁꯤ ꯐꯥꯎꯕ ꯊꯣꯔꯛꯄꯗꯤ ꯎꯗ꯭ꯔꯤ. ꯑꯗꯨꯗꯒꯤ ꯑꯀꯥꯁ ꯁꯣꯔ ꯁꯥꯡꯅ ꯑꯃꯨꯛꯇꯪ ꯍꯣꯟꯗꯣꯛꯂꯗꯨꯅ ꯊꯣꯏꯕꯤꯅ ꯐꯝꯂꯤꯕ ꯙꯔꯤ ꯃꯁꯤ ꯑꯗꯨꯗ ꯇꯞꯅ ꯆꯪꯁꯤꯜꯂꯛꯂꯤ. ꯑꯀꯥꯁꯅ ꯊꯣꯏꯕꯤ, ꯊꯣꯏꯕꯤ, ꯀꯔꯤꯅꯣ ꯅꯪꯅ ꯇꯧꯔꯤꯕꯁꯤꯕꯣ? ꯑꯀꯥꯁꯅ ꯊꯣꯏꯕꯤ ꯄꯟꯈꯤꯕꯒꯤ ꯃꯈꯣꯜ ꯑꯗꯨ ꯇꯥꯔꯗꯨꯅ ꯏꯃꯨꯡꯗꯒꯤ ꯃꯃꯥ ꯃꯆꯥ ꯑꯅꯤꯗꯨꯁꯨ ꯃꯄꯥꯜꯗ ꯊꯣꯔꯛꯂꯤ. ꯊꯣꯏꯕꯤ ꯑꯀꯥꯁꯅ ꯀꯧꯔꯤꯕꯗꯨ ꯈꯨꯝꯂꯛꯇꯦ. ꯇꯨꯃꯤꯟꯅ ꯅꯣꯝ ꯅꯣꯝꯗꯨꯅ ꯑꯗꯨꯃꯛ ꯂꯩ. ꯈꯔꯒ ꯆꯪꯁꯤꯟꯗꯨꯅ ꯊꯣꯏꯕꯤꯒꯤ ꯂꯤꯡꯖꯨꯝꯗ ꯄꯥꯏꯗꯨꯅ ꯊꯣꯏꯕꯤ, ꯊꯣꯏꯕꯤ ꯍꯥꯏꯗꯨꯅ ꯃꯁꯥꯗꯨ ꯅꯤꯛꯏ. ꯑꯩ ꯅꯪꯕꯨ ꯍꯥꯠꯀꯅꯤ, ꯑꯩ ꯅꯪꯕꯨ ꯂꯦꯝꯅ ꯈꯛ ꯊꯥꯔꯣꯏ ꯍꯥꯏꯗꯨꯅ ꯃꯃꯥꯏꯗ ꯅꯣꯟꯈꯠꯂꯛꯂꯒ ꯄꯥꯏꯔꯝꯂꯤꯕ ꯊꯥꯡꯗꯨꯅ ꯑꯀꯥꯁꯇ ꯊꯤꯡꯉꯤ. ꯑꯀꯥꯁꯁꯨ ꯀꯤꯕꯣꯏ ꯀꯔꯤꯕꯣꯏ ꯈꯪꯂꯥꯎ ꯂꯥꯎꯗꯨꯅ ꯈꯪꯆꯣꯡ ꯆꯣꯡꯊꯣꯔꯛꯄꯗ ꯙꯔꯤꯗꯒꯤ ꯅꯥꯟꯊꯗꯨꯅ ꯆꯨꯔꯤꯗ ꯇꯥꯁꯤꯜꯂꯤ. ꯊꯥꯡꯗꯣ ꯃꯁꯥꯗꯗꯤ ꯁꯣꯛꯍꯧꯗ꯭ꯔꯤ. ꯊꯣꯏꯕꯤ ꯍꯟꯕ ꯂꯩꯇꯅ ꯑꯃꯨꯛꯁꯨ ꯅꯣꯛ ꯅꯣꯛꯇꯨꯅ ꯃꯈꯣꯡꯗꯣ ꯑꯀꯥꯁ ꯃꯥꯏꯀꯩ ꯇꯝꯅ ꯇꯞꯅ ꯇꯞꯅ ꯊꯥꯡꯖꯤꯜꯂꯤ. ꯄꯨꯝꯅꯃꯛꯇꯨ ꯎꯕꯗ ꯔꯥꯁꯤ ꯈꯣꯡꯂꯩ ꯊꯨꯅ ꯊꯣꯏꯕꯤꯒꯤ ꯃꯃꯥꯡꯗ ꯆꯦꯟꯁꯤꯟꯗꯨꯅ ꯃꯆꯥꯅꯨꯄꯤꯕꯨ ꯊꯠꯂꯤ. ꯊꯣꯏꯕꯤꯁꯨ ꯃꯤꯠꯐꯝꯗꯨ ꯑꯀꯥꯁꯇꯒꯤ ꯍꯦꯟꯈꯤꯗ꯭ꯔꯤ. ꯃꯃꯥꯕꯨ ꯃꯥꯅ ꯃꯃꯥꯡꯗꯨꯗꯒꯤ ꯏꯟꯊꯣꯛꯈꯤ. ꯃꯤꯠꯀꯨꯞꯁꯤꯗ ꯊꯣꯏꯁꯨ ꯃꯁꯤꯕꯨ ꯀꯧꯗꯨꯅ ꯆꯦꯟꯁꯤꯜꯂꯛꯂꯒ ꯍꯥꯏꯔꯞ ꯃꯁꯤꯒꯤ ꯂꯝꯕꯤ ꯊꯠꯂꯝꯂꯒ ꯇꯨꯔꯤꯕ ꯃꯃꯥꯒꯤ ꯅꯥꯛꯇ ꯆꯦꯟꯁꯤꯜꯂꯤ. ꯏꯃꯥ, ꯏꯃꯥ! ꯊꯣꯏꯕꯤ ꯔꯥꯁꯤꯗ ꯃꯨꯟꯅ ꯌꯦꯡꯂꯝꯂꯒ ꯃꯃꯥꯏꯗꯨ ꯑꯀꯥꯁꯇ ꯑꯃꯨꯛ ꯑꯣꯟꯁꯤꯜꯂꯛꯏ. ꯑꯀꯥꯁꯇꯤ ꯀꯤꯕꯅ ꯐꯝꯆꯤꯠ ꯁꯤꯠꯇꯨꯅ ꯃꯇꯨꯡ ꯍꯜꯂꯤ. ꯊꯣꯏꯕꯤꯁꯨ ꯑꯁꯨꯝ ꯑꯁꯨꯝ ꯆꯪꯁꯤꯟꯗꯨꯅ ꯑꯀꯥꯁꯀꯤ ꯃꯈꯣꯡ ꯅꯥꯝꯃ ꯇꯥꯞ ꯄꯥꯏ. ꯑꯀꯥꯁ ꯊꯣꯏꯕꯤꯕꯨ ꯀꯥꯎꯊꯣꯛꯏ. ꯃꯗꯨꯁꯨ ꯊꯣꯏꯕꯤ ꯍꯟꯕ ꯂꯩꯇꯅ ꯑꯃꯨꯛꯁꯨ ꯆꯪꯁꯤꯜꯂꯤ. ꯃꯇꯝꯁꯤꯗ ꯊꯣꯏꯕꯤ ꯃꯁꯥꯅ ꯄꯥꯏꯔꯤꯕ ꯊꯥꯡꯗꯨꯅ ꯑꯀꯥꯁ ꯊꯤꯟꯖꯤꯜꯂꯛꯏ. ꯑꯀꯥꯁꯁꯨ ꯊꯣꯏꯕꯤꯒꯤ ꯃꯈꯨꯠ ꯑꯗꯨ ꯇꯥꯞ ꯐꯥꯗꯨꯅ ꯊꯥꯡꯗꯨ ꯃꯨꯟꯒꯦ ꯍꯥꯏꯗꯨꯅ ꯀꯟꯅ ꯃꯨꯛꯅꯩ. ꯇꯥꯟꯖꯥꯁꯤꯗ ꯔꯥꯁꯤꯒ ꯊꯣꯏꯒꯅ ꯊꯣꯏꯕꯤ ꯃꯇꯨꯡ ꯑꯗꯣꯝꯗꯒꯤ ꯀꯣꯟꯗꯨꯅ ꯆꯤꯡꯊꯣꯛꯅꯕ ꯀꯟꯅ ꯍꯣꯠꯅꯔꯛꯏ. ꯄꯥꯛ ꯍꯦꯛ ꯆꯤꯡꯊꯣꯛꯄ ꯉꯝꯗꯦ. ꯊꯣꯏꯕꯤꯒꯤ ꯃꯈꯨꯠꯇꯒꯤ ꯊꯥꯡ ꯑꯗꯨ ꯊꯣꯏꯅ ꯆꯪꯁꯤꯟꯗꯨꯅ ꯅꯝꯗꯨꯅ ꯃꯨꯜꯂꯤ. ꯊꯣꯏꯕꯤ ꯊꯣꯏꯗ ꯃꯃꯥꯏꯗꯨ ꯂꯩꯁꯤꯜꯂꯛꯏ. ꯊꯣꯏ ꯀꯤꯕꯅ ꯃꯁꯥꯗꯨ ꯊꯛꯇ ꯅꯤꯛꯂꯤ. ꯊꯣꯏꯕꯤꯁꯨ ꯃꯅꯥꯎꯅꯨꯄꯤ ꯊꯣꯏꯒꯤ ꯃꯥꯏꯀꯩ ꯇꯝꯅ ꯃꯈꯣꯡ ꯑꯃꯨꯛ ꯊꯥꯡꯖꯤꯜꯂꯤ. ꯃꯤꯀꯨꯞꯁꯤꯗ ꯔꯥꯁꯤ ꯃꯃꯥꯏꯗꯨ ꯀꯣꯏꯅ ꯂꯩꯗꯨꯅ ꯌꯦꯡꯉꯤ. ꯂꯞꯇꯛꯅ ꯆꯩꯇꯨꯞ ꯑꯃ ꯇꯥꯔꯤꯕꯗꯨ ꯎꯔꯦ. ꯔꯥꯁꯤ ꯆꯩꯗꯨ ꯈꯨꯜꯂꯨꯔꯒ ꯃꯆꯥꯅꯨꯄꯤ ꯊꯣꯏꯕꯤꯒꯤ ꯀꯣꯛꯊꯛꯇ ꯍꯥꯏꯊꯔꯦ ꯍꯥꯏꯗꯅ ꯃꯈꯨꯠꯇꯨ ꯊꯥꯡꯒꯠꯄ ꯍꯧꯔꯛꯄꯒ ꯑꯀꯥꯁꯁꯨ ꯈꯣꯡꯂꯩ ꯊꯨꯅ ꯆꯦꯟꯁꯤꯜꯂꯛꯂꯒ ꯔꯥꯁꯤꯒꯤ ꯃꯈꯨꯠꯇꯨ ꯐꯥꯗꯨꯅ ꯈꯥꯡꯉꯤ. ꯊꯣꯏꯕꯤ ꯊꯣꯏꯒꯤ ꯉꯛꯁꯝ ꯑꯗꯨ ꯃꯦꯠꯇꯨꯅ ꯊꯥꯡꯒꯠꯄ ꯍꯧꯔꯛꯂꯤ. ꯊꯣꯏ ꯃꯈꯨꯠ ꯑꯅꯤꯗꯨꯅ ꯃꯁꯤꯒꯤ ꯃꯈꯨꯠꯇꯨꯕꯨ ꯃꯈꯧꯔꯤꯗꯒꯤ ꯂꯧꯊꯣꯛꯅꯕ ꯍꯣꯠꯅꯔꯤ. ꯃꯈꯣꯡ ꯑꯅꯤꯗꯨꯁꯨ ꯐꯠ ꯐꯠ ꯀꯥꯎꯔꯤ. ꯑꯀꯥꯁꯅ ꯊꯣꯏꯕꯤ! ꯊꯣꯏꯕꯤ ꯑꯀꯥꯁꯅ ꯀꯧꯔꯛꯄꯗꯨ ꯇꯥꯔꯗꯨꯅ ꯃꯅꯥꯎꯅꯨꯄꯤꯕꯨ ꯈꯨꯗꯛ ꯑꯗꯨꯗ ꯑꯃꯨꯛ ꯊꯥꯗꯣꯛꯂꯝꯂꯤ. ꯊꯣꯏꯁꯨ ꯂꯩꯃꯥꯏꯗ ꯄꯗ꯭ꯔꯥꯛ ꯂꯥꯎꯅ ꯇꯥꯁꯤꯜꯂꯤ. ꯊꯣꯏꯕꯤ ꯃꯉꯛꯇꯨ ꯍꯥꯏꯔꯞ ꯆꯦꯞꯊꯗꯨꯅ ꯑꯀꯥꯁꯇ ꯑꯃꯨꯛ ꯃꯃꯤꯠ ꯀꯨꯞꯇꯅ ꯌꯦꯡꯂꯒ ꯃꯥꯒꯤ ꯃꯅꯥꯛꯇ ꯆꯪꯁꯤꯜꯂꯛꯏ. ꯑꯀꯥꯁꯀꯤ ꯃꯅꯥꯛ ꯌꯧꯕꯒ ꯃꯈꯨꯠꯇꯨꯅ ꯃꯈꯧꯔꯤ ꯃꯄꯥꯗ ꯊꯥꯡꯖꯤꯜꯂꯛꯄꯒ ꯀꯔꯝꯅꯅ ꯁꯨꯈꯪ ꯈꯪꯍꯧꯗꯅ ꯃꯁꯥꯗꯨ ꯐꯠ ꯂꯦꯛꯊꯔꯛꯂꯤ. ꯑꯀꯥꯁꯅ ꯈꯨꯗꯛꯇ ꯊꯣꯏꯕꯤꯕꯨ ꯂꯩꯃꯥꯏ ꯌꯧꯗ꯭ꯔꯤꯉꯩꯗ ꯃꯁꯥꯗꯨ ꯉꯥꯛꯄꯤꯔꯤ. ꯃꯇꯝꯁꯤꯗꯗꯤ ꯊꯣꯏꯕꯤ ꯒ꯭ꯌꯥꯟ ꯌꯥꯎꯗ꯭ꯔꯤ. ꯃꯁꯥꯗꯨ ꯄꯗ꯭ꯔꯥꯛ ꯄꯗ꯭ꯔꯥꯛ ꯇꯥꯔꯤ. ꯑꯗꯨꯗꯒꯤ ꯃꯈꯣꯏ ꯑꯍꯨꯝ ꯆꯪꯗꯨꯅ ꯊꯣꯏꯕꯤꯕꯨ ꯃꯥꯒꯤ ꯇꯨꯝꯐꯝꯗ ꯊꯥꯡꯖꯤꯟꯗꯨꯅ ꯐꯃꯨꯡꯗꯨꯗ ꯇꯨꯝꯍꯜꯂꯤ. ꯃꯈꯣꯏ ꯑꯍꯨꯝꯁꯨ ꯀꯅꯥꯃꯗ ꯇꯨꯝꯅꯗ꯭ꯔꯤ. ꯃꯇꯝꯅ ꯁꯨꯝ ꯁꯨꯝ ꯍꯧꯖꯤꯟꯈꯤꯕꯅ ꯇꯞꯂꯤ ꯇꯞꯂꯤ ꯅꯣꯡꯁꯨ ꯉꯥꯟꯊꯣꯔꯛꯂꯤ. ꯊꯣꯏꯕꯤꯗꯤ ꯅꯨꯡꯉꯥꯏꯅ ꯇꯨꯝꯂꯤ. ꯉꯥꯏꯍꯥꯛ ꯂꯩꯔꯒ ꯊꯣꯏꯕꯤꯁꯨ ꯃꯤꯀꯞ ꯊꯣꯛꯂꯛꯄꯗ ꯃꯈꯣꯏ ꯑꯍꯨꯝꯗꯨ ꯄꯨꯂꯞ ꯃꯈꯥꯗ ꯐꯝꯗꯨꯅ ꯂꯩꯔꯝꯃꯤ. ꯃꯈꯣꯏ ꯑꯍꯨꯝꯁꯨ ꯊꯣꯏꯕꯤꯗ ꯃꯨꯟꯅ ꯌꯦꯡꯉꯤ.
와가 아무것도 앙나디 토이비 팟 하고 있겠다 마사도 이와 와보금 쏙타보금 식바나바나수 꼭 핵 하고 있방합니다 답나 팍랑는 가 타두나 팍 토이비나 토이 이신 기타 탁기 이신 기타 비요 토이나 보탈도 토이비다 랑보이 까리오이비 토이 빼룸빼룸 아힘도기 타우독싱어도 머시다 땅 토이비 기안 따디 하이바 라시슈가 토이비 아목슈 힉느 깝 야레 또 호레 라이 코이람 톡라가 로이나 파라니 시대기슈 살라가다바니 마담수 숨숨 허우진 기바나 누밋 융마 마tung 웅마 따실 마팔라돔드기 토이비 까우드나 리나슈 살라이 마코이 뿔랍 파미나드나 와리 사나이 사캉 마이캉 나이 리나나 이마 탱진 크라니 사나바타 오라시 마코이 뿔랍 가드드기 토라기 마팜두나 이움두나 가드나 토이비부 샷기가 누워 하이브기 마타오고 아잉마 농싯 아마는 예약거나 토이비슈 뚱한두니 예 라시나 이베마 까리도레 샷시라오 마코이 로이네 가리다 가갔던 샤키기 마낙다 락나 가리다 통가오다 감남라가 마코이 샤키기 마윰다 짱글 리나나 이네 샤키 이몽덕이 토레 이베마 나코이 여우락레가나 라우 까칼라우 폴람 싱어두디 로이네 수락레고 리나나 호이네 로이네 수자락레 라시나 뽀짜이 싱어도 아무것이 타드는 부톡두는 샤키기 망다 탐다 샤키나 쇼레 시오에라디 라이기 마타오멍한 빵톡바 야르나 시하이드는 샤키나 라이 고럼바 하웅나바 시엠 샤발로이 토이비디 마사도 하이나다바나 라이품 칸드라반 비 앙어우바 아마나 곱신누나 샤키가 마이 온친누나 파말리 토이비도 샤키기 마망다 가리노 라이 폴람 세람 싱가도 탐 셴옙 셴꼭 아니 오흠수 후자야마다 다이렐마 사무슈 타다라가 탐 마야마도 샤키기 마닝 오이랍나 팜 아가스티 샤키기 마낙다 리앱두는 샤키슈 마실다 무름무름 수원바우 토이비슈 피 마누마두다 닝샤쇼르 피피 혼바우라게 샤키 마실두다 라이론 틸론 가야마슈 소나 다이렐 마사두나 토이비다 이신 킥셀 토이비 망각 팟팟 라이바 호레 곱실리바 피야두디 항독바 ngam드레 토이비나 나 코이나 아이바 미농시 라이다나 핫바니 아이나 가야다 와나 칸키바 마두기라면 아이나 소이다나 공가니 낭보 아이나 소이다나 핫가니 샤키슈 마실두 랩디 다이엘 마사두나 마실다 소나 이신누라 킥두나 무름무름 소나 랩디 토이비도 아무것도 믿는 라이크리 땀나 아이고 간비요 아이고 핫비가나 아이고 간비요 아이고 핫비가나 하이드나 히이까비 아가스티 타우독 신도 닝싱우바다 마사도 기바나로 토이비 또 맨날 라이람바다기 푹 하고갈락두나 아가스다 바이셀레기 낭나 아이보 핫바니 나 코이나 아이보 핫바니 아이나 수낭 볼리암 나 각타로 하야 마콧 아니노 아가스기 ngak sam나미에리 라시 토이 리나 팜람바다기 마탄다 송통니 샤키 마망다 라이리바 세니에가로 따빠이나 토이비 땀나 상실락두나 토이비기 라이박다 세니에가나 납라가 탐다 마실나수 무름무름 수원 밑굽치다 토이비도 마사도 탁탁니글라이 아두다기 마콧도 아가스기 ngak sam기 팟 타도락리 샤키 쇼마실다 수원 발레ப்디
ꯃꯤꯠꯀꯨ ꯈꯔꯒꯤ ꯃꯇꯨꯡꯗ ꯊꯣꯏꯕꯤ ꯑꯗꯨ ꯑꯀꯥꯁꯀꯤ ꯂꯦꯡꯖꯨꯝꯗ ꯉꯥꯁꯤꯟꯗꯨꯅ ꯂꯦꯛꯊꯈ꯭ꯔꯦ꯫ ꯂꯥꯏ ꯈꯣꯏꯔꯝꯕꯁꯨ ꯂꯣꯏꯔꯤ꯫ ꯁꯥꯈꯤꯅ ꯍꯧꯖꯤꯛꯇꯤ ꯂꯥꯏ ꯈꯣꯏꯔꯝꯕꯁꯨ ꯂꯣꯏꯔꯦ꯫ ꯃꯁꯥꯁꯤꯗꯤ ꯉꯥꯏꯍꯥꯛ ꯂꯩꯔꯒ ꯋꯥꯈꯜ ꯂꯥꯛꯂꯅꯤ꯫ ꯃꯗꯨ ꯐꯥꯎꯕꯗꯤ ꯑꯉꯥꯡꯁꯤ ꯏꯃꯨꯡꯗ ꯉꯥꯏꯍꯥꯛ ꯄꯣꯊꯥꯍꯟꯁꯤ꯫ ꯑꯗꯨꯗꯒꯤ ꯊꯣꯏꯕꯤ ꯀꯥ ꯑꯃꯗ ꯄꯨꯁꯤꯟꯗꯨꯅ ꯄꯣꯊꯥꯍꯜꯂꯤ꯫ ꯃꯈꯣꯏ ꯄꯨꯂꯞ ꯃꯪꯒꯣꯜꯗ ꯐꯝꯗꯨꯅ ꯋꯥꯔꯤ ꯁꯥꯟꯅꯔꯤ꯫ ꯔꯥꯁꯤꯅ ꯏꯆꯦ ꯍꯥꯏꯅ ꯍꯦꯛꯇ ꯀꯧꯔꯒꯦ꯫ ꯁꯥꯈꯤꯅ ꯏꯌꯥ ꯌꯥꯏꯗ꯫ ꯏꯆꯦ, ꯑꯩꯒꯤ ꯏꯆꯥꯁꯤꯕꯨ ꯀꯃꯥꯏꯅ ꯇꯧꯔꯤꯕꯅꯣ? ꯁꯤꯈ꯭ꯔꯕꯤ ꯀꯅꯥꯒꯨꯝꯕꯤ ꯑꯃꯒꯤ ꯊꯋꯥꯏ ꯑꯃꯅ ꯃꯥꯕꯨ ꯀꯣꯏꯁꯦꯟ ꯁꯦꯟꯅꯗꯨꯅ ꯑꯃꯨꯛ ꯆꯪꯁꯤꯟ ꯑꯃꯨꯛ ꯊꯥꯗꯣꯛ ꯇꯧꯗꯨꯅ ꯂꯩꯔꯝꯕꯅꯤ꯫ ꯏꯁ, ꯑꯣꯟꯊꯣꯛꯄ ꯃꯇꯧꯅꯤꯗ ꯇꯧꯔꯝꯂꯤꯕꯁꯤ꯫ ꯃꯤꯑꯣꯏ ꯈꯔꯅ ꯀꯅꯥꯒꯨꯝꯕꯤ ꯑꯃ ꯇꯥꯊꯤ ꯇꯑꯣꯏꯅ ꯇꯧꯗꯨꯅ ꯍꯥꯠꯈꯤꯕꯒꯨꯝꯅꯁꯨ ꯃꯥꯜꯂꯤ꯫ ꯋꯥꯔꯤꯁꯤꯡꯗꯨ ꯇꯥꯕꯗ ꯑꯀꯥꯁꯇꯤ ꯃꯁꯥꯗꯨ ꯍꯨꯃꯥꯡ ꯀꯥꯡꯏ꯫ ꯔꯤꯅꯥꯅ ꯏꯅꯦ, ꯑꯗꯣ ꯍꯧꯖꯤꯛꯇꯤ ꯀꯔꯤꯁꯨ ꯇꯧꯔꯔꯣꯏꯀꯣ? ꯀꯔꯤꯁꯨ ꯇꯧꯔꯔꯣꯏ꯫ ꯑꯗꯨꯕꯨ ꯑꯃꯨꯛꯀ ꯂꯥꯏ ꯈꯣꯏꯔꯝ ꯊꯣꯛꯈꯤꯁꯤ, ꯑꯐ ꯐꯠꯇ ꯎꯆꯤꯟ ꯇꯧꯊꯣꯛꯈꯤꯅꯕ꯫ ꯔꯥꯁꯤꯅ ꯑꯗꯨꯗꯤ ꯀꯔꯤ ꯅꯨꯃꯤꯠꯇ ꯈꯣꯏꯔꯝꯒꯅꯤ? ꯁꯥꯈꯤꯅ ꯃꯥꯒꯤ ꯃꯄꯣꯛ ꯅꯨꯃꯤꯠ ꯑꯃꯗ ꯍꯦꯛꯇ ꯈꯨꯔꯨꯝ ꯊꯣꯛꯄ ꯌꯥꯏꯗ꯫ ꯇꯥꯂꯛꯇꯨꯗ ꯏꯃꯨꯡ ꯑꯗꯣꯝꯗꯒꯤ ꯏꯃꯥ, ꯏꯃꯥ! ꯑꯀꯥꯁ ꯍꯥꯟꯅ ꯐꯨꯛ ꯍꯧꯒꯠꯇꯨꯅ ꯆꯪꯁꯤꯟꯗꯨꯅ ꯊꯣꯏꯕꯤꯒꯤ ꯅꯥꯛꯇ ꯐꯝꯊꯩ꯫ ꯑꯇꯩꯗꯨꯁꯨ ꯆꯪꯂꯛꯂꯦ꯫ ꯑꯀꯥꯁꯅ ꯊꯣꯏꯕꯤ, ꯅꯪꯕꯨ ꯌꯥꯝꯅ ꯋꯥꯔꯕ꯭ꯔꯣ? ꯍꯥꯏꯗꯨꯅ ꯃꯃꯤꯠꯇꯨ ꯎꯏꯁꯟꯗꯨꯅ ꯃꯉꯛꯇꯨ ꯅꯣꯝꯂꯒ ꯑꯀꯥꯁꯀꯤ ꯂꯦꯡꯖꯨꯝꯗ ꯉꯥꯊꯩ꯫ ꯑꯀꯥꯁꯁꯨ ꯅꯨꯡꯁꯤꯅ ꯊꯣꯏꯕꯤꯕꯨ ꯀꯣꯟꯁꯤꯜꯂꯤ꯫ ꯊꯣꯏꯕꯤ ꯎꯏꯁꯤꯜꯂꯦꯝꯕ ꯃꯃꯤꯠꯇꯨ ꯉꯧꯔꯣꯛ ꯉꯧꯅ ꯐꯠ ꯄꯥꯡꯊꯣꯔꯛꯏ꯫